ꯏꯁ, ꯑꯣꯟꯊꯣꯛꯅ ꯐꯈ꯭ꯔꯦꯗ ꯍꯪꯒꯥꯝ ꯃꯄꯥꯟꯁꯤꯡꯁꯦ꯫ ꯃꯁꯤꯅ ꯂꯣꯛꯑꯒꯗꯤꯀꯣ, ꯑꯣꯟꯊꯣꯛꯅ ꯑꯩꯈꯣꯏꯁꯦ ꯍꯪꯒꯥꯝ ꯊꯥꯎ ꯐꯖꯅ ꯐꯪꯉꯅꯤ꯫ ꯐꯖꯅ ꯆꯥꯔꯅꯤ ꯑꯩꯈꯣꯏ꯫ ꯑꯁ, ꯀꯥꯟꯅ ꯄꯣꯟꯇꯦ꯫ ꯀꯅꯥꯝꯇ ꯎꯗ꯭ꯔꯤꯉꯩꯁꯤꯗ ꯏꯁꯩ ꯍꯥꯏꯕꯗꯣ ꯑꯃꯨꯛꯇꯪ ꯉꯪꯊꯣꯛꯀꯦꯁꯦ ꯑꯩꯁꯨ꯫ ꯂꯥꯛꯆꯒꯦ ꯅꯣꯏ ꯂꯧꯕꯨꯛꯇ ꯇꯣꯏꯅ ꯍꯪꯒꯥꯝ ꯍꯦꯛꯃꯤꯟꯅꯁꯤ꯫ ꯂꯣꯟꯅ, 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 ꯂꯣꯟꯅ ꯍꯦꯛꯂꯛꯄ ꯍꯪꯒꯥꯝꯗꯨꯁꯨ ꯑꯩꯈꯣꯏ ꯑꯅꯤ ꯆꯥꯃꯤꯟꯅꯁꯤ, ꯑꯩꯒ ꯅꯪꯒꯇ꯫ ꯂꯥꯛꯆꯒꯦ ꯅꯣꯏ ꯂꯧꯕꯨꯛꯇ ꯇꯣꯏꯅ ꯍꯪꯒꯥꯝ ꯍꯦꯛꯃꯤꯟꯅꯁꯤ꯫ ꯂꯣꯟꯅ, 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 ꯂꯣꯟꯅ ꯍꯦꯛꯂꯛꯄ ꯍꯪꯒꯥꯝꯗꯨꯁꯨ ꯑꯩꯈꯣꯏ ꯑꯅꯤ ꯆꯥꯃꯤꯟꯅꯁꯤ, ꯅꯨꯡꯁꯤ ꯋꯥꯔꯤ ꯁꯥꯟꯅꯗꯨꯅ꯫ ꯅꯨꯡꯁꯤꯕꯤ ꯅꯪꯒꯤ ꯃꯥꯏꯊꯣꯡ ꯌꯦꯡꯗꯨꯅ ꯍꯪꯒꯥꯝꯁꯦ ꯆꯥꯃꯤꯟꯅꯁꯤ ꯑꯩꯈꯣꯏ ꯑꯅꯤ꯫ ꯏꯁꯩꯗꯨꯕꯨ ꯀꯅꯥ ꯀꯅꯥ ꯇꯥꯍꯧꯕ ꯖꯥꯠꯅꯣꯅꯦꯍꯦ? ꯑꯁ, ꯃꯤ ꯂꯣꯏ ꯇꯥꯔꯝꯗꯅ ꯑꯝꯇ ꯌꯦꯡꯒꯦꯅ꯫ ꯑꯁ, ꯀꯅꯥꯝꯇ ꯂꯩꯇꯦ, ꯂꯩꯇꯦ꯫ ꯑꯁ, ꯁꯤꯕꯨ ꯃꯤ ꯎꯔꯝꯃꯗꯤ ꯑꯩꯕꯨ ꯆꯣꯞꯄꯣꯏꯗꯣꯏꯅꯦ꯫ ꯍꯅꯨꯊꯪꯁꯤꯗ ꯑꯩꯕꯣ꯫ ꯑꯁ, ꯑꯩ ꯆꯠꯍꯧꯔꯒꯦ꯫ ꯀꯛꯆꯦꯡ ꯍꯥꯔꯧꯅꯒ ꯎꯔꯗꯤ ꯁꯣꯏꯗꯅ ꯅꯣꯛꯅꯈꯤꯕ ꯇꯥꯔꯦ꯫ ꯑꯩ ꯆꯠꯍꯧꯔꯒꯦ꯫